ꯑꯁꯪꯕꯤꯗꯣ ꯁꯥꯔꯕ ꯅꯨꯡꯁꯥꯒꯤ ꯃꯩꯁꯥ ꯃꯔꯛꯇ ꯄꯤꯔꯨꯛ ꯊꯤꯔꯤ꯫ ꯅꯨꯃꯤꯠꯁꯦ ꯃꯍꯧꯁꯥꯒ ꯃꯥꯟꯅꯗꯦ꯫ ꯅꯨꯡꯁꯥ ꯌꯥꯝꯅ ꯁꯥꯏ꯫ ꯑꯏꯪꯕ ꯍꯥꯏꯕꯗꯣ ꯀꯗꯥꯏꯅꯣ ꯍꯥꯏꯗꯨꯅ ꯊꯋꯥꯏ ꯄꯥꯟꯕꯁꯤꯡꯅ ꯀꯣꯏꯅ ꯊꯤꯅꯕ ꯃꯇꯝꯅꯤ꯫ ꯀꯅꯥꯒꯨꯝꯕꯁꯤꯡꯅ ꯑꯁꯥꯕ ꯈꯥꯡꯕꯗ ꯌꯨꯝꯗꯒꯤ ꯃꯄꯥꯟ ꯊꯣꯛꯅꯤꯡꯗꯕ ꯃꯇꯝꯅꯤ꯫ ꯅꯨꯃꯤꯗꯥꯡꯁꯨ ꯆꯔꯥ ꯍꯦꯜꯂꯦ꯫ ꯉꯁꯤ ꯑꯌꯨꯛꯁꯨ ꯃꯅꯥꯛ ꯅꯛꯄ ꯗꯨꯀꯥꯟꯗꯒꯤ ꯏꯀꯥꯏ ꯏꯀꯤ ꯊꯥꯗꯣꯛꯇꯨꯅ ꯍꯪꯖꯔꯨꯕꯁꯨ ꯐꯪꯂꯛꯇꯦ꯫ ꯉꯁꯤꯗꯤ ꯑꯔꯩꯕ ꯊꯧꯅꯥ ꯄꯨꯊꯣꯛꯇꯨꯅ ꯅꯨꯡꯁꯥ ꯃꯔꯛꯇ ꯀꯣꯏꯅ ꯆꯠꯂꯤ꯫ ꯄꯦꯔꯨꯛꯁꯨ ꯃꯔꯥꯡ ꯀꯥꯏꯅ ꯐꯪꯗꯦ꯫ ꯍꯥꯡꯂꯕ ꯆꯈꯥꯎꯒꯤ ꯈꯟꯕꯗ ꯅꯣꯡꯖꯨ ꯅꯨꯡꯁꯥ ꯆꯪꯗꯦ꯫ ꯏꯜꯂꯤꯕ ꯐꯤꯗꯨꯒꯤ ꯐꯤꯖꯤ ꯑꯃꯅ ꯍꯨꯃꯥꯡ ꯇꯩꯊꯣꯛꯂꯗꯨꯅ ꯁꯥꯃꯟꯕꯅ ꯍꯨꯃꯥꯏ ꯍꯨꯝꯂꯤ꯫ ꯍꯨꯃꯥꯡ ꯑꯅꯞꯄꯤ ꯀꯥꯡꯉꯤ꯫ ꯃꯅꯥꯛ ꯅꯛꯄ ꯎꯄꯥꯜ ꯑꯃꯒꯤ ꯃꯈꯥꯗ ꯆꯪꯁꯤꯜꯂꯤ꯫ ꯃꯇꯥ ꯆꯥꯕ ꯑꯃ ꯌꯦꯡꯉꯗꯨꯅ ꯎꯄꯥꯜ ꯑꯃꯗ ꯉꯥꯊꯔꯦ꯫ ꯑꯗꯨꯝ ꯇꯨꯝꯊꯈ꯭ꯔꯦ꯫ ꯃꯤꯠꯀꯞ ꯊꯣꯛꯂꯛꯄꯗ ꯋꯥꯈꯜ ꯇꯥꯔꯛꯄ ꯃꯇꯝꯗꯗꯤ ꯅꯣꯡꯅ ꯃꯔꯤꯛ ꯃꯔꯤꯛ ꯈꯤꯛꯂꯝꯕꯗꯒꯤ ꯅꯣꯡꯌꯩ ꯀꯟꯅ ꯑꯁꯨꯝ ꯆꯨꯊꯔꯦ꯫ ꯃꯅꯥꯛꯇ ꯂꯩꯕ ꯉꯥꯏꯅꯁꯪ ꯋꯦꯇꯤꯡ ꯁꯦꯗ ꯑꯃꯗ ꯆꯪꯁꯤꯟꯗꯨꯅ ꯅꯣꯡ ꯊꯨꯞꯂꯤ꯫ ꯅꯣꯡꯅ ꯄꯨꯝꯆꯣꯠ ꯆꯣꯠꯂꯤ꯫ ꯀꯥꯔ ꯑꯃꯁꯨ ꯃꯥꯏꯀꯩ ꯑꯗꯣꯝ ꯇꯝꯅ ꯂꯥꯛꯂꯤ꯫ ꯅꯣꯡꯒꯤ ꯅꯣꯡꯌꯩꯅ ꯀꯟꯕꯅꯤ꯫ ꯃꯐꯝ ꯑꯗꯨꯗ ꯑꯗꯨꯝ ꯈꯥꯝꯈ꯭ꯔꯦ꯫ ꯅꯣꯡ ꯌꯩꯗꯕ ꯃꯐꯝ ꯌꯦꯡꯉꯗꯨꯅ ꯆꯣꯠꯇꯅꯕ ꯀꯟꯅ ꯂꯥꯛꯅꯔꯤ꯫ ꯄꯥꯝꯕꯩ ꯑꯃꯠꯇ ꯂꯩꯇꯦ꯫ ꯅꯨꯄꯥ ꯑꯗꯣ ꯀꯨꯝꯊꯔꯛꯂꯒ ꯉꯥꯏꯅꯁꯪ ꯑꯗꯨꯗ ꯅꯣꯡ ꯊꯨꯞꯄ ꯆꯪꯂꯛꯂꯤ꯫ ꯑꯁꯪꯕꯤ ꯍꯟꯅ ꯌꯦꯡꯂꯨꯗꯦ꯫ ꯇꯨꯃꯤꯟ ꯃꯥꯏ ꯑꯣꯟꯊꯣꯛꯇꯨꯅ ꯅꯣꯡ ꯊꯨꯞꯂꯤ꯫ ꯅꯨꯄꯥꯗꯨꯁꯨ ꯄ꯭ꯔꯞ ꯄ꯭ꯔꯞ ꯆꯪꯁꯤꯜꯂꯛꯄꯗ ꯅꯨꯄꯥ ꯑꯗꯨꯒ ꯒ꯭ꯔꯣꯡ ꯍꯦꯛ ꯊꯦꯡꯖꯤꯟ꯫ ꯈꯪꯄ꯭ꯔꯦꯛ ꯈꯪꯅ ꯃꯥꯏ ꯊꯣꯛ ꯂꯩꯊꯣꯛꯇꯨꯅ ꯌꯦꯡꯂꯨꯕ꯫ ꯑꯃꯨꯛ ꯍꯟꯅ ꯎꯒꯅꯤ ꯊꯥꯖꯅꯈꯤꯗ꯭ꯔꯕ ꯃꯈꯣꯏ ꯑꯅꯤ ꯉꯁꯤꯗꯤ ꯎꯅꯔꯔꯦ꯫ ꯑꯁꯪꯕꯤꯒꯤ ꯁꯛꯇꯝꯗꯨꯅ ꯃꯍꯥꯛꯀꯤ ꯃꯐꯝꯗ ꯁꯛ ꯎꯠꯄ ꯏꯀꯥꯏꯖꯩ꯫ ꯇꯣꯝꯕꯅ ꯋꯥꯔꯤ ꯍꯧꯗꯣꯛꯂꯛꯏ꯫ ꯑꯁꯪꯕꯤ, ꯅꯨꯡꯉꯥꯏꯔꯤꯕ꯭ꯔꯥ?" "ꯍꯣꯏ, ꯅꯨꯡꯉꯥꯏꯔꯤ꯫" "ꯑꯋꯥ ꯑꯅꯥꯗꯤ ꯂꯩꯇꯦꯀꯣ?" "ꯂꯩꯇꯦ꯫" "ꯌꯨꯝ ꯄꯥꯜꯂꯕꯣ?" "ꯄꯥꯜꯂꯦ꯫ ꯏꯆꯥ ꯑꯃ ꯂꯩꯔꯦ꯫" "ꯇꯥꯇꯣꯝꯕꯒꯤꯗꯤ?" "ꯑꯩꯒꯤꯁꯨ ꯏꯆꯥ ꯑꯃ ꯂꯩꯔꯦ꯫ ꯃꯁꯛ ꯌꯥꯝꯅ ꯎꯅꯤꯡ, ꯌꯥꯝꯅ ꯐꯖꯔꯝꯗꯧ ꯃꯥꯜꯂꯦ꯫" "ꯐꯖꯩ, ꯌꯥꯝꯅ ꯐꯖꯩ꯫" "ꯑꯁꯪꯕꯤ, ꯅꯪꯒꯤ ꯏꯆꯥꯕꯨꯗꯤ ꯅꯣꯡꯃ ꯑꯩꯅ ꯎꯈ꯭ꯔꯦ꯫ ꯅꯨꯄꯤ ꯃꯆꯥꯗꯣ ꯌꯥꯝ ꯐꯖꯩ, ꯃꯃꯥ ꯃꯥꯜꯂꯤ꯫" "ꯑꯗꯨꯗꯤ ꯇꯥꯇꯣꯝꯕ, ꯅꯣꯡꯃ ꯎꯈꯤꯕ ꯅꯨꯄꯥ ꯃꯆꯥꯗꯣ ꯇꯥꯇꯣꯝꯕꯒꯤ ꯏꯆꯥꯔꯣ?" "ꯃꯥꯅꯤ, ꯃꯥꯅꯤ꯫ ꯌꯥꯝꯅ ꯐꯖꯩ, ꯃꯄꯥ ꯃꯥꯜꯂꯤ꯫ ꯃꯤꯅꯗꯤ ꯃꯃꯥ ꯃꯥꯜꯂꯤ ꯍꯥꯏ꯫ ꯑꯗꯨꯗꯤ ꯃꯃꯥꯗꯣ ꯌꯥꯝꯅ ꯐꯖꯔꯝꯒꯅꯤꯀꯣ?" "ꯌꯥꯝꯅ ꯐꯖꯩ꯫ ꯇꯥꯏꯕꯪ ꯄꯥꯟꯕ ꯄꯨꯝꯅꯃꯛꯇꯒꯤ ꯃꯍꯥꯛ ꯏꯍꯦꯟ ꯍꯦꯜꯂꯤ꯫ ꯑꯗꯨꯅꯕꯨ ꯇꯥꯇꯣꯝꯕꯒꯤ ꯏꯅꯝꯃ ꯑꯣꯏꯔꯤꯗꯨꯗꯤ꯫ ꯑꯁꯪꯕꯤ, ꯅꯪ ꯅꯨꯄꯥꯗꯣ ꯅꯣꯡꯃ ꯑꯩ ꯎꯅꯕ ꯌꯥꯏꯗꯅ?" "ꯌꯥꯏ꯫ ꯑꯗꯨꯕꯨ ꯃꯍꯥꯛꯇꯤ ꯌꯨꯝꯗ ꯂꯩꯇꯦ꯫" "ꯀꯗꯥꯏꯗ ꯆꯠꯈ꯭ꯔꯤꯕ?" "ꯃꯄꯥꯟ ꯂꯝꯗ꯫ ꯃꯥꯗꯤ ꯃꯄꯥꯟ ꯂꯝꯗ ꯊꯕꯛ ꯇꯧꯏ꯫" "ꯌꯨꯝꯕꯨ ꯀꯗꯥꯏꯗ ꯄꯥꯟꯒꯦ?" "ꯑꯩꯈꯣꯏ ꯂꯩꯀꯥꯏꯗꯅꯤꯗ꯫" "ꯑꯗꯨꯗꯤ ꯑꯩꯅ ꯈꯪꯕ ꯃꯤ ꯁꯣꯏꯗꯅ ꯑꯣꯏꯔꯝꯒꯅꯤ꯫" "ꯍꯥꯟꯅꯕꯨꯗꯤ ꯈꯪꯂꯝꯕ ꯌꯥꯏ, ꯍꯧꯖꯤꯛꯇꯤ ꯈꯪꯂꯔꯣꯏꯗ꯫" "ꯀꯔꯤꯒꯤ?" "ꯀꯔꯤꯁꯨ ꯅꯠꯇꯦ, ꯁꯨꯝ ꯍꯥꯏꯕꯅꯤꯗ꯫ ꯌꯨꯝꯗ ꯂꯩꯇ꯭ꯔꯕꯅꯤꯅ, ꯅꯠꯇ꯭ꯔꯥ?" "ꯍꯣꯏ, ꯅꯣꯡꯁꯨ ꯄꯥꯛ ꯍꯥꯡꯗꯧ ꯃꯥꯟꯗꯦ꯫ ꯒꯥꯔꯤꯁꯤꯗ ꯊꯤꯟꯕꯤꯔꯝꯂꯒꯦ, ꯂꯥꯛꯑꯣ꯫" "ꯌꯥꯔꯅꯤꯗ, ꯑꯩ ꯅꯣꯡ ꯍꯥꯡꯕ ꯁꯨꯝ ꯉꯥꯏꯔꯒꯦ꯫" "ꯑꯁꯪꯕꯤ, ꯅꯪꯒꯤ ꯊꯥꯏꯅꯒꯤ ꯑꯈꯥꯡ ꯀꯟꯕꯤ꯫ ꯑꯩꯕꯨ ꯁꯥꯎꯕꯗꯣ ꯐꯠꯇ꯭ꯔꯤꯕꯣ? ꯅꯪꯁꯨ ꯌꯨꯝ ꯄꯥꯜꯂꯦ, ꯑꯩꯁꯨ ꯏꯆꯥ ꯂꯩꯔꯦ꯫ ꯍꯥꯟꯅꯒꯤ ꯋꯥꯈꯜꯗꯣ ꯈꯟꯅꯔꯒꯨꯝꯁꯦꯕ꯫ ꯍꯣꯏ, ꯈꯜꯂꯔꯣꯏ꯫ ꯑꯁꯪꯕꯤ, ꯅꯪ ꯑꯩꯕꯨ ꯁꯥꯎꯕꯗꯣ ꯁꯥꯎꯔꯤꯕ꯭ꯔꯣ? ꯁꯥꯎꯗ꯭ꯔꯦ꯫ ꯑꯗꯨꯗꯤ ꯅꯪꯒꯤ ꯌꯨꯝꯗ ꯆꯠꯁꯤ꯫ ꯅꯥꯇꯩ ꯆꯥꯗꯦ꯫ ꯌꯨꯝꯒꯤ ꯃꯄꯨ ꯂꯩꯇꯦ꯫ ꯅꯣꯡꯃ ꯂꯥꯛꯑꯣ꯫ ꯉꯁꯤꯗꯤ ꯅꯥꯇꯩ ꯆꯥꯔꯣꯏ꯫ ꯑꯁꯪꯕꯤ, ꯀꯔꯤꯅꯣ ꯅꯪꯒꯤ ꯐꯤꯕꯝꯁꯦ? ꯑꯁ, ꯅꯪꯁꯤ ꯌꯥꯝꯅ ꯍꯣꯡꯂꯝꯂꯦ, ꯌꯥꯝꯅ ꯑꯣꯜꯂꯝꯃꯦ꯫ ꯅꯌꯥꯡꯒꯁꯨ ꯌꯥꯝꯅ ꯀꯪꯁꯤꯜꯂꯝꯃꯦ꯫ ꯍꯣꯡꯂꯕꯅꯤ꯫ ꯄꯦꯔꯨꯛ ꯍꯦꯛꯂꯨꯏꯔꯣ? ꯆꯥꯗꯕ ꯀꯨꯏꯔꯦꯗꯅ ꯁꯨꯝ꯫ ꯑꯁ, ꯄꯦꯔꯨꯛ ꯆꯥꯕꯁꯦ ꯋꯥꯈꯜ ꯌꯥꯝꯅ ꯊꯣꯛꯏ ꯍꯥꯏꯅꯤ꯫ ꯅꯪꯗꯤ ꯋꯥꯈꯜ ꯌꯥꯝ ꯊꯣꯛꯂꯝꯂꯅꯤꯕꯨ꯫ ꯊꯣꯛꯏ꯫ ꯀꯔꯤꯅꯣ ꯅꯪꯒꯤ ꯃꯑꯣꯡꯁꯤꯕꯣ? ꯅꯪ ꯉꯁꯤ ꯃꯑꯣꯡꯁꯤ ꯀꯩꯅꯣꯝ ꯏꯇꯧ ꯇꯧꯋꯦꯕ꯫ ꯑꯩꯕꯨ ꯀꯩꯗꯧꯔꯒꯦ? ꯀꯩꯁꯨ ꯇꯧꯗꯦꯗ꯫ ꯂꯩꯁꯅꯥꯗꯤ ꯀꯝꯗꯧꯔꯤ? ꯃꯌꯨꯝ ꯄꯥꯟꯈ꯭ꯔꯦ꯫ ꯍꯟꯗꯛꯇ ꯃꯆꯥ ꯑꯃ ꯐꯪꯖꯈ꯭ꯔꯦ꯫ ꯑꯗꯨꯗꯤ ꯌꯥꯝ ꯅꯨꯡꯉꯥꯏꯕ ꯋꯥꯅꯤꯅ꯫ ꯑꯁꯪꯕꯤ, ꯅꯪꯒꯤ ꯅꯨꯄꯥꯒꯤ ꯃꯤꯡꯗꯣ ꯀꯔꯤ ꯀꯧꯒꯦ? ꯑꯩꯕꯨ ꯑꯃꯨꯛꯇ ꯈꯪꯍꯜꯂꯨꯗꯅ꯫ ꯅꯨꯄꯤꯅ ꯃꯥꯒꯤ ꯅꯨꯄꯥꯒꯤ ꯃꯤꯡ ꯍꯥꯏꯅꯗꯤꯌꯦ꯫ ꯑꯗꯣ ꯇꯥꯇꯣꯝꯕꯒꯤꯗꯤ? ꯑꯁ, ꯑꯩꯗꯤ ꯍꯥꯏꯕ ꯏꯀꯥꯏꯖꯩꯗ꯫ ꯀꯣꯟꯅ ꯑꯗꯨꯝ ꯈꯪꯗꯧ ꯂꯩꯔꯗꯨꯕꯨ꯫ ꯍꯧꯖꯤꯛ ꯈꯪꯕꯩ ꯋꯥꯅꯤꯗ꯫ ꯇꯥꯇꯣꯝꯕꯁꯦ ꯌꯥꯝꯅ ꯐꯖꯔꯝꯃꯤ꯫ ꯁꯛꯆꯨ ꯊꯣꯛꯅ ꯏꯅꯝꯃꯗꯣ ꯌꯥꯝꯅ ꯐꯖꯔꯝꯗꯧ ꯃꯥꯜꯂꯤ꯫ ꯌꯥꯝꯅꯁꯨ ꯐꯔꯝꯗꯧ ꯃꯥꯜꯂꯤ꯫ ꯐꯩ, ꯐꯁꯨ ꯌꯥꯝꯅ ꯐꯩ, ꯐꯁꯨ ꯌꯥꯝꯅ ꯐꯖꯩ꯫ ꯑꯗꯣ ꯑꯁꯪꯕꯤ, ꯅꯪ ꯍꯛꯆꯥꯡ ꯉꯝꯗꯕ꯭ꯔꯕ? ꯅꯁꯛ ꯅꯆꯨꯁꯨ ꯊꯣꯛꯇꯅ ꯎꯔꯦ ꯍꯥꯏꯕ꯫ ꯀꯩꯁꯨ ꯇꯧꯗꯦꯗ꯫ BP ꯋꯥꯡꯉꯤ ꯍꯥꯏꯗꯅ ꯆꯥꯕ ꯊꯛꯄꯗ ꯈꯔ ꯀꯛꯄ ꯑꯗꯨꯅꯅꯤ꯫ ꯑꯗꯣ ꯃꯔꯩ ꯃꯔꯥ ꯇꯧꯔꯅꯨꯕ, ꯂꯥꯛꯑꯣ, ꯅꯣꯡꯁꯤ ꯌꯥꯝꯅ ꯀꯜꯂꯦꯕ꯫ ꯍꯧꯖꯤꯛ ꯍꯣꯔꯦꯟ ꯍꯥꯡꯅꯤ ꯍꯥꯏꯕꯁꯨ ꯊꯥꯖꯗꯦ꯫ ꯌꯨꯝ ꯐꯥꯎꯕ ꯊꯤꯟꯕꯤꯔꯝꯂꯒꯦ꯫ ꯂꯥꯛꯑꯣ, ꯂꯥꯛꯑꯣꯕ꯫" ꯇꯣꯝꯕꯅ ꯌꯥꯗꯗꯨꯅ ꯑꯁꯪꯕꯤ ꯇꯣꯝꯕꯒꯤ ꯀꯥꯔꯗ ꯌꯨꯝ ꯇꯝꯅ ꯂꯥꯛꯂꯦ꯫ ꯑꯁꯪꯕꯤꯅ ꯆꯠꯂꯨ ꯍꯥꯏꯕ ꯃꯥꯏꯀꯩꯗ ꯑꯗꯨꯝ ꯂꯥꯛꯂꯦ꯫ "ꯑꯁ, ꯀꯗꯥꯏꯗꯅꯣ ꯃꯤ ꯑꯁꯪꯕꯤ ꯅꯪꯅ ꯄꯨꯔꯤꯕꯁꯤꯕꯣ?" "ꯑꯩꯒꯤ ꯌꯨꯝꯗꯅꯤ꯫" "ꯁꯤꯗꯤ ꯑꯩꯅ ꯍꯥꯟꯅ ꯂꯩꯔꯝꯕ ꯏꯪꯈꯣꯜꯗꯨ ꯅꯠꯇ꯭ꯔꯣ?" "ꯑꯩꯈꯣꯏ ꯄꯥꯕꯨꯡꯅ ꯌꯨꯝ ꯑꯃ ꯁꯥꯕꯤꯔꯦ꯫ ꯌꯨꯝꯁꯨ ꯏꯪꯈꯣꯜꯁꯨ ꯂꯩꯀꯥꯏꯗ ꯁꯦꯜ ꯄꯤꯔꯒ ꯑꯩꯒꯤ ꯃꯤꯡꯗ ꯄꯥꯟꯁꯤꯟ꯫" "ꯑꯣ, ꯑꯩꯗꯤ ꯀꯔꯤ ꯀꯔꯤꯅꯣ ꯈꯜꯂꯨꯔꯦ꯫" "ꯀꯔꯤ ꯈꯜꯂꯨꯔꯤꯕ?" "ꯁꯨꯝ ꯋꯥꯈꯜ ꯑꯃ ꯑꯩꯕꯨ ꯅꯝꯗꯅ ꯁꯨꯝ ꯄꯨꯁꯤꯜꯂꯛꯄ꯭ꯔꯥꯗꯅ꯫ ꯂꯥꯛꯑꯣ, ꯁꯤꯗ ꯀꯥꯈꯠꯂꯁꯤ ꯂꯥꯛꯑꯣꯕ꯫ ꯅꯣꯡꯁꯨ ꯀꯜꯂꯦꯕ꯫ ꯌꯨꯝꯁꯤꯗ ꯀꯥꯈꯠꯂꯛꯑꯣ꯫ ꯃꯥꯡꯒꯣꯜꯁꯤꯗ ꯉꯥꯏꯍꯥꯛ ꯐꯝꯁꯤꯀꯣ꯫ ꯆꯥꯕ ꯌꯥꯕ ꯑꯃꯠꯇ ꯆꯥꯁꯤꯗꯅ꯫" ꯑꯁꯪꯕꯤ ꯇꯧꯐꯝ ꯈꯪꯗꯦ꯫ ꯇꯥꯁꯤꯟꯅꯗꯕ ꯁꯥꯗꯨꯅ ꯑꯗꯨꯝ ꯂꯩ꯫ ꯋꯥꯔꯤ ꯁꯥꯗꯨꯅ ꯑꯗꯨꯝ ꯂꯩ꯫ ꯇꯣꯝꯕꯅ, "ꯅꯪꯒꯤꯗ ꯂꯥꯛꯄꯁꯦ ꯍꯥꯟꯅꯗꯤ ꯀꯔꯤꯅꯣ ꯑꯃ ꯁꯨꯝ ꯄꯤꯖꯒꯟꯕꯅꯤ꯫ ꯉꯁꯤꯗꯤ꯫" ꯑꯁꯪꯕꯤ ꯇꯧꯐꯝ ꯈꯪꯗꯦ꯫ ꯏꯃꯨꯡꯗ ꯆꯪꯁꯤꯟꯈꯤ꯫ "ꯂꯩꯔꯝꯃꯨꯀꯣ꯫" ꯇꯧꯐꯝ ꯈꯪꯗꯦ꯫ ꯀꯔꯤ ꯄꯤꯖꯅꯤ? ꯀꯥꯆꯤꯟ ꯀꯣꯌꯥ ꯀꯣꯏꯅ ꯊꯤꯔꯦ꯫ ꯄꯥꯝꯕꯩ ꯂꯩꯇꯦ꯫ ꯆꯣꯞꯄꯗ ꯃꯇꯥꯔꯦ꯫ ꯆꯐꯨ ꯊꯥꯡꯊꯔꯦ꯫ ꯄꯨꯈꯝ ꯑꯃꯗ ꯆꯥꯛ ꯆꯗꯨꯝ ꯑꯍꯨꯝꯗꯣ ꯍꯥꯞꯂꯦ꯫ "ꯀꯩꯅꯣ ꯁꯤꯕꯣ?" "ꯆꯥꯛ ꯆꯗꯨꯝ ꯑꯍꯨꯝꯈꯛ ꯈꯥꯛꯂꯒ ꯊꯝꯕꯅꯤ꯫ ꯁꯤ ꯆꯥꯈꯣ꯫" "ꯀꯔꯤꯅꯣ ꯅꯪꯅ ꯉꯁꯤ ꯑꯩꯉꯣꯟꯗ ꯇꯧꯔꯤꯁꯤꯕꯣ?" "ꯅꯨꯃꯤꯠ ꯈꯨꯗꯤꯡꯒꯤ ꯑꯩꯅ ꯆꯥꯛ ꯆꯥꯗ꯭ꯔꯤꯉꯩ ꯊꯋꯥꯏ ꯑꯍꯨꯝꯒꯤ ꯆꯥꯛ ꯆꯗꯨꯝ ꯑꯍꯨꯝꯈꯛ ꯑꯩꯅ ꯈꯨꯔꯨꯝꯖꯗꯨꯅ ꯍꯥꯏꯖꯩ꯫ ꯅꯣꯡꯃꯗꯤ ꯑꯔꯥꯝꯕ ꯈꯧꯔꯥꯡꯕ ꯑꯃ ꯂꯥꯛꯄꯗ ꯃꯁꯤꯃꯇꯪꯗꯤ ꯄꯤꯖꯒꯦ ꯈꯟꯗꯅ ꯉꯁꯤꯗꯤ ꯁꯤ ꯑꯣꯏꯅ ꯆꯥꯈ꯭ꯔꯣ꯫ ꯑꯗꯨꯗꯤ ꯅꯪꯁꯨ ꯑꯃ ꯆꯥꯎꯗꯅ꯫ ꯑꯩꯗꯤ ꯆꯥꯕ ꯌꯥꯗꯦ꯫ ꯑꯩꯅ ꯅꯨꯃꯤꯠ ꯈꯨꯗꯤꯡꯒꯤ ꯊꯋꯥꯏ ꯑꯍꯨꯝꯒꯤ ꯀꯠꯆꯕ ꯇꯝꯖꯕ ꯈꯨꯗꯣꯜꯅꯤ꯫ ꯄꯨꯕꯤꯒꯦ ꯍꯥꯏꯔꯒꯅ ꯏꯃꯥꯒꯤ ꯑꯃꯒ ꯏꯆꯥꯒꯤ ꯑꯃꯒ ꯄꯨꯕꯤꯈꯣ꯫ ꯅꯪꯁꯤꯗꯤ ꯑꯣꯟꯊꯣꯛ ꯑꯣꯟꯊꯣꯛꯄ ꯉꯥꯛꯇ꯫ ꯆꯥꯛ ꯆꯗꯨꯝ ꯑꯅꯤꯁꯤ ꯄꯨꯔꯒ ꯏꯃꯥꯗ ꯑꯃ, ꯏꯆꯥꯗ ꯑꯃ ꯄꯤꯔꯨꯗꯣꯔꯤꯕ? ꯏꯃꯥꯅ ꯀꯔꯤ ꯈꯟꯗꯣꯔꯤꯅꯣꯕ? ꯀꯔꯤꯁꯨ ꯈꯜꯂꯣꯏ, ꯁꯨꯛꯀꯥꯎ ꯀꯥꯎꯔꯣꯏ꯫ ꯄꯨꯗ ꯄꯨꯕꯤꯈꯣ ꯍꯥꯏꯕ꯫ ꯑꯁ, ꯑꯣꯟꯊꯣꯛ ꯑꯣꯟꯊꯣꯛꯄ ꯉꯥꯛꯇ꯫ ꯑꯁꯪꯕꯤ, ꯁꯤ ꯑꯩꯒꯤ ꯂꯩꯐꯝꯅꯤ꯫ ꯁꯤꯗ ꯌꯦꯡꯉꯣ꯫ ꯆꯦ ꯑꯃꯗ ꯂꯩꯐꯝ ꯏꯗꯨꯅ ꯄꯤ꯫ ꯑꯁꯪꯕꯤ ꯄꯨꯝꯉꯛ꯫ ꯅꯪ ꯉꯛꯄ꯭ꯔꯥ? ꯑꯩꯁꯦ ꯏꯕ ꯄꯥꯕ ꯍꯩꯔꯦ꯫ ꯁꯤꯗ ꯑꯩꯒꯤ ꯂꯩꯐꯝ ꯍꯪꯂꯛꯂꯕꯗꯤ ꯁꯨꯛꯈꯪ ꯈꯪꯂꯛꯂꯔꯣꯏ꯫ ꯏꯃꯥꯒꯤ ꯃꯤꯡꯁꯤ ꯍꯥꯏꯔꯒ ꯍꯪꯂꯛꯑꯣ꯫ ꯏꯃꯥꯒꯤ ꯃꯤꯡꯁꯤ ꯊꯤꯔꯛꯑꯣ꯫ ꯈꯪꯗꯕ ꯑꯃꯠꯇ ꯌꯥꯎꯗꯕ꯫ ꯑꯩ ꯉꯁꯤꯒꯤꯗꯤ ꯆꯠꯂꯒꯦꯀꯣ꯫ ꯍꯣꯏ, ꯑꯗꯣ ꯑꯁꯪꯕꯤ, ꯅꯪ ꯁꯥꯎꯗꯤ ꯁꯥꯎꯒꯅꯣꯕꯀꯣ, ꯂꯥꯟꯅꯁꯨ ꯂꯧꯅꯣꯕ꯫ ꯀꯔꯤꯅꯣꯝꯇ ꯍꯥꯏꯒꯦꯕ꯫ ꯍꯥꯏꯌꯨ꯫ ꯌꯥꯅꯤ, ꯍꯥꯏꯌꯣꯕ꯫ ꯌꯥꯅꯤ, ꯍꯥꯏꯌꯨ꯫ ꯀꯔꯤꯅꯣ ꯍꯥꯏꯌꯣ꯫ ꯋꯥ ꯁꯛꯎ꯫ ꯉꯝꯃꯣꯏꯀꯣ꯫ ꯋꯥ ꯁꯛꯄꯒꯗꯤ ꯉꯝꯃꯣꯏ ꯍꯥꯏꯁꯤꯅꯤ꯫ ꯅꯪꯉꯣꯟꯗ ꯐꯠꯇꯕ ꯍꯥꯏꯗꯧ ꯃꯥꯟꯕ꯭ꯔꯣ? ꯁꯦꯟꯁꯤ ꯂꯧꯁꯤꯜꯂꯣ꯫ ꯑꯩꯗꯤ ꯂꯧꯗꯕ ꯌꯥꯔꯣꯏ ꯍꯥꯏꯔꯤꯁꯤꯅꯤꯀꯣ꯫ ꯅꯪꯒꯤ ꯅꯠꯇꯦ, ꯅꯆꯥꯅꯨꯄꯤ ꯂꯥꯏꯔꯤꯛ ꯇꯝꯕꯒꯤꯅꯤ꯫ ꯃꯇꯦꯡ ꯑꯣꯏꯅꯕꯀꯣ꯫ ꯉꯁꯤꯗꯤ ꯏꯃꯥꯗꯣ ꯁꯦꯜ ꯊꯣꯛ꯫ ꯅꯪꯅ ꯑꯩꯕꯨ ꯀꯅꯥ ꯅꯠꯇꯦ ꯈꯜꯂꯗꯤ ꯂꯧꯗꯕ ꯌꯥꯔꯣꯏꯀꯣ꯫ ꯂꯧꯗꯗꯤ ꯅꯪꯅ ꯑꯩꯕꯨ ꯂꯥꯟꯅ ꯂꯧꯔꯦ ꯈꯪꯗꯣꯏꯅꯤ꯫ ꯑꯁꯪꯕꯤ ꯇꯧꯐꯝ ꯈꯪꯗꯦ꯫ ꯁꯦꯟꯗꯣ ꯊꯝꯂꯝꯂꯒ ꯇꯣꯝꯕ ꯀꯥꯔ ꯊꯧꯗꯣꯛꯈꯤ꯫ ꯗꯥ ꯇꯣꯝꯕ, ꯅꯪ ꯅꯨꯡꯉꯥꯏꯔꯦꯀꯣ? ꯅꯪꯗꯤ ꯅꯨꯡꯉꯥꯏ꯫ ꯑꯋꯥꯕ ꯃꯁꯤꯐꯥꯎ ꯄꯨꯔꯛꯂꯕ ꯑꯩꯗꯤ ꯃꯤꯅꯣꯛ ꯃꯤꯁꯩ ꯃꯔꯛꯁꯤꯗ ꯑꯋꯥ ꯃꯩꯆꯥꯛ ꯈꯥꯡꯗꯨꯅ ꯂꯦꯜꯂꯤꯀꯣ꯫ ꯅꯪꯒꯤ ꯃꯄꯣꯛꯇꯨ ꯅꯨꯡꯉꯥꯏ, ꯅꯪꯒꯤ ꯅꯨꯡꯉꯥꯏꯕ ꯁꯛꯇꯝꯕꯨ ꯎꯔꯒ ꯑꯩ ꯄꯦꯟꯖꯒꯦꯀꯣ, ꯇꯥꯇꯣꯝꯕ꯫ ꯆꯠꯂꯣꯀꯣ, ꯅꯪ ꯏꯅꯥꯛꯇ ꯂꯥꯞꯅ ꯆꯠꯂꯣꯀꯣ꯫ ꯑꯩ ꯂꯩꯍꯧꯔꯦ, ꯇꯥꯇꯣꯝꯕ꯫ ꯅꯪꯒꯤ ꯅꯅꯥꯛꯇꯒꯤ ꯑꯩ ꯂꯩꯍꯧꯔꯦ, ꯇꯥꯇꯣꯝꯕ꯫ ꯂꯩꯃ ꯍꯔꯥꯎꯅ ꯆꯦꯟꯊꯣꯔꯛꯏ꯫ "ꯇꯥꯊꯣꯏꯕ, ꯀꯔꯤ ꯍꯥꯏꯔꯦ?" ꯊꯣꯏꯕ ꯈꯨꯝꯐꯝ ꯈꯪꯗꯦ, ꯇꯨꯃꯤꯟꯅ ꯑꯗꯨꯝ ꯂꯩ꯫ "ꯇꯥꯊꯣꯏꯕ, ꯀꯔꯤ ꯍꯥꯏꯔꯒꯦ?" "ꯌꯥꯗ꯭ꯔꯦ꯫" "ꯌꯥꯗ꯭ꯔꯦ ꯍꯥꯏꯕ?" "ꯍꯣꯏ, ꯌꯥꯗ꯭ꯔꯦ꯫ ꯃꯈꯣꯏ ꯄꯨꯟꯅ ꯃꯔꯤ ꯃꯔꯥꯜ ꯂꯩꯔꯦ꯫ ꯃꯍꯦꯖꯦꯟꯗꯤ ꯃꯔꯥꯜ ꯂꯩꯇ꯭ꯔꯦ꯫ ꯀꯣꯔꯠꯅ ꯃꯍꯥꯛꯄꯨ ꯊꯥꯗꯣꯛꯈ꯭ꯔꯦ꯫ ꯃꯍꯦꯖꯦꯟꯕꯨ ꯃꯔꯥꯜ ꯂꯩꯇꯕ?" "ꯃꯍꯥꯛ ꯃꯔꯥꯜ ꯂꯩꯇ꯭ꯔꯦ꯫ ꯃꯍꯥꯛꯀꯤ ꯏꯚꯤꯗꯦꯟꯁ ꯄꯨꯝꯅꯃꯛ ꯁꯦꯝꯖꯤꯟ ꯁꯥꯖꯤꯟꯕ ꯉꯥꯛꯇ ꯑꯣꯏꯔꯝꯂꯦ꯫" "ꯑꯗꯨꯕꯨ ꯑꯆꯨꯝꯕꯔꯣ?" "ꯆꯨꯝ꯫ ꯀꯣꯔꯠꯇ ꯃꯈꯣꯏꯒꯤ ꯈꯨꯗꯝ ꯆꯥꯡꯗꯝ ꯄꯨꯝꯅꯃꯛ ꯆꯨꯝꯈ꯭ꯔꯦ꯫" "ꯇꯥꯊꯣꯏꯕ, ꯑꯗꯨꯗꯤ?" "ꯇꯥꯊꯣꯏꯕꯅ ꯑꯆꯨꯝꯕ ꯇꯧꯒꯅꯤ ꯍꯥꯏꯗꯅ ꯈꯨꯗꯝ ꯆꯥꯡꯗꯝꯒ ꯂꯣꯏꯅꯅ ꯐꯥꯕꯤꯈꯤꯕ ꯃꯍꯥꯛꯇꯨꯗꯤ?" "ꯃꯍꯥꯛꯇꯤ ꯀꯩꯁꯨꯝꯁꯪꯗ ꯃꯤꯍꯥꯠꯀꯤ ꯃꯇꯝ ꯄꯤꯈ꯭ꯔꯦ, ꯃꯇꯝ ꯂꯥꯎꯊꯣꯛꯈ꯭ꯔꯦ꯫" "ꯃꯍꯦꯖꯦꯟꯕꯨꯅ ꯃꯔꯥꯜ ꯂꯩꯇꯕ, ꯈꯨꯅꯦꯛꯇ ꯃꯍꯥꯛꯀꯤ ꯒꯥꯔꯤ ꯊꯧꯔꯤꯕ ꯃꯍꯥꯛꯄꯨꯅ ꯃꯔꯥꯜ ꯂꯩꯔꯕ, ꯀꯩꯁꯨꯝꯁꯪꯗ ꯂꯩꯕ ꯇꯥꯔꯕ?" "ꯂꯩꯕ ꯇꯥꯔꯦꯗꯅ꯫" "ꯇꯥꯊꯣꯏꯕ, ꯅꯍꯥꯛꯅ ꯅꯈꯧ ꯄꯣꯡꯅ ꯍꯥꯏꯈꯤꯕꯗꯥꯏ, ꯑꯆꯨꯝꯕ ꯄꯨꯊꯣꯛꯀꯅꯤ, ꯑꯆꯨꯝꯕ ꯄꯨꯊꯣꯛꯀꯅꯤ꯫ ꯉꯁꯤꯗꯤ ꯑꯆꯨꯝꯕ ꯄꯨꯊꯣꯛꯂꯕ ꯅꯠꯇ꯭ꯔꯣ?" "ꯂꯩꯃ, ꯅꯕꯨꯡ ꯆꯠꯂꯒꯦ꯫ ꯁꯦ, ꯁꯦꯟꯁꯤ ꯂꯧꯁꯤꯜꯂꯨ꯫" "ꯀꯔꯤꯒꯤ ꯁꯦꯜꯅꯣ ꯇꯥꯊꯣꯏꯕ?" "ꯏꯕꯨꯡꯅ ꯅꯪꯒꯤꯗꯃꯛ ꯄꯤꯕꯅꯦ꯫ ꯇꯥꯊꯣꯏꯕ, ꯄꯨꯕꯤꯈꯣ꯫ ꯅꯆꯟꯗꯤ ꯃꯔꯝ ꯆꯥꯗꯅ ꯁꯦꯜ ꯂꯧꯗꯦ꯫ ꯑꯉꯥꯡꯁꯤꯡ ꯑꯗꯨꯒ ꯅꯪꯅ ꯀꯔꯝ ꯂꯦꯟꯒꯅꯤ? ꯏꯕꯨꯡꯅ ꯅꯨꯡꯉꯥꯏꯇꯗꯨꯅ ꯄꯤꯕꯅꯤꯅꯦ꯫" "ꯀꯌꯥꯃꯨꯛ ꯌꯥꯝꯅ ꯅꯨꯡꯉꯥꯏꯕꯤꯗꯕꯒꯦ? ꯃꯍꯥꯛꯄꯨ ꯐꯥꯕ ꯃꯇꯝꯗꯨꯗꯗꯤ ꯊꯧꯅꯥ ꯌꯥꯝꯅ ꯐꯕꯤꯈ꯭ꯔꯒ ꯉꯁꯤꯅ ꯀꯔꯤꯒꯤ ꯑꯃꯨꯛ ꯇꯦꯊꯔꯛꯂꯤꯕꯅꯣ? ꯃꯍꯥꯛꯅ ꯀꯩꯁꯨꯝꯁꯪꯗ ꯂꯩꯈ꯭ꯔꯒ ꯑꯩꯈꯣꯏꯅ ꯑꯁꯨꯝꯅ ꯂꯦꯟꯕꯗꯣ ꯄꯥꯝꯕꯤꯈꯤꯕ ꯅꯠꯇ꯭ꯔꯣ? ꯑꯁꯨꯝꯅ ꯂꯩꯖꯁꯅꯨ ꯇꯥꯊꯣꯏꯕ꯫" "ꯂꯩꯃꯥ, ꯅꯪ ꯏꯕꯨꯡꯕꯨ ꯂꯥꯟꯅ ꯂꯧꯕ꯭ꯔꯅꯦ? ꯉꯁꯤꯗꯒꯤꯗꯤ ꯑꯩꯁꯨ ꯃꯤꯆꯝ ꯑꯣꯏꯔꯦ꯫ ꯍꯨꯃꯥꯡ ꯃꯟꯅ ꯏꯅꯤꯡꯇꯝꯅ ꯈꯔ ꯁꯨꯖꯔꯒ ꯍꯤꯡꯖꯕ, ꯈꯔ ꯐꯪꯖꯕꯗꯨꯅ ꯆꯥꯖꯕ, ꯄꯨꯟꯁꯤ ꯃꯍꯤꯡꯗꯨꯅ ꯅꯨꯡꯉꯥꯏꯕ ꯄꯨꯟꯁꯤ ꯑꯣꯏꯔꯒꯅꯤ ꯈꯜꯂꯗꯅ ꯏꯕꯨꯡꯁꯨ ꯊꯕꯛ ꯊꯥꯗꯣꯛꯂꯤ꯫ ꯃꯤꯆꯝ ꯃꯤꯌꯥꯝꯒꯤ ꯃꯊꯛꯇ ꯑꯥꯏꯟ ꯍꯥꯏꯕꯗꯨ ꯂꯩ꯫ ꯃꯤꯆꯝ ꯃꯤꯌꯥꯝꯒꯤ ꯃꯊꯛꯇ ꯑꯥꯏꯟ ꯂꯩ꯫ ꯌꯥꯏꯇꯣꯡ ꯈꯝꯗꯣꯡꯕꯁꯤꯡꯒꯤ ꯃꯊꯛꯇꯗꯤ ꯑꯥꯏꯟ ꯂꯩꯇꯦ꯫ ꯑꯩꯒꯨꯝꯕ ꯃꯤ ꯃꯆꯥꯅ ꯑꯥꯏꯟꯒꯤ ꯃꯥꯌꯣꯛꯇ ꯂꯩꯕ ꯑꯣꯏꯊꯣꯛꯇꯦ꯫ ꯇꯥꯊꯣꯏꯕ, ꯅꯆꯜꯁꯨ ꯃꯅꯥ ꯃꯁꯤꯡ ꯌꯣꯜꯂꯦ꯫ ꯂꯝꯕꯤꯒꯤ ꯆꯤꯗꯥꯏꯗ ꯏꯆꯥ ꯃꯔꯤ ꯊꯥꯛꯅꯅꯕ ꯑꯥꯏꯟ ꯄꯥꯏꯔꯤꯕ ꯇ꯭ꯔꯥꯐꯤꯛ ꯄꯨꯂꯤꯁꯀ ꯑꯥꯏꯟ ꯊꯨꯒꯥꯏꯔꯤꯕ ꯃꯤꯆꯝ ꯑꯩꯈꯣꯏꯒ ꯂꯥꯟꯊꯦꯡꯅꯔꯨꯒꯅꯤ꯫ ꯃꯈꯣꯏꯅ ꯊꯨꯒꯥꯏꯔꯛꯀꯅꯤ, ꯀꯥꯎꯈꯥꯏꯔꯛꯀꯅꯤ꯫ ꯑꯩꯈꯣꯏꯅ ꯁꯦꯝꯖꯤꯟꯒꯅꯤ, ꯉꯥꯛꯊꯣꯛꯀꯅꯤ꯫ ꯃꯤꯆꯝ ꯃꯤꯌꯥꯝꯗꯗꯤ ꯑꯥꯏꯟ ꯐꯖꯅ ꯉꯥꯛꯏꯀꯣ, ꯑꯥꯏꯟ ꯐꯖꯅ ꯉꯥꯛꯏꯀꯣ, ꯇꯥꯊꯣꯏꯕ꯫ ꯆꯨꯝꯃꯤ, ꯂꯩꯃꯥ꯫ ꯃꯤꯆꯝ ꯃꯤꯌꯥꯝꯗ ꯑꯥꯏꯟ ꯍꯥꯏꯕꯗꯨ ꯂꯩꯌꯦ꯫ ꯇꯝꯗ ꯑꯥꯏꯟ ꯂꯩ꯫ ꯑꯁꯣꯟꯕ, ꯇꯣꯜꯂ ꯇꯥꯔꯕꯁꯤꯡꯒꯤ ꯃꯐꯝꯗ ꯑꯥꯏꯟ ꯂꯩ꯫ ꯑꯆꯧꯕꯁꯤꯡꯒꯤ ꯃꯐꯝꯗ ꯑꯥꯏꯟ ꯂꯩꯇꯦ꯫ ꯌꯥꯏꯇꯣꯡ ꯈꯝꯗꯣꯡꯕꯁꯤꯡꯒꯤ ꯃꯐꯝꯗ ꯑꯥꯏꯟ ꯂꯩꯇꯦ꯫ ꯂꯩꯉꯥꯛꯄꯁꯤꯡꯒꯤ ꯃꯐꯝꯗ ꯑꯥꯏꯟ ꯂꯩꯇꯦ꯫ ꯃꯈꯣꯏꯅ ꯇꯧꯅꯤꯡ ꯇꯧꯅꯤꯡꯕ ꯇꯧꯒꯅꯤ꯫ ꯃꯤꯆꯝ ꯃꯤꯌꯥꯝꯅ ꯃꯌꯥ ꯀꯥꯊꯣꯛꯇꯨꯅ ꯃꯃꯤꯠ ꯂꯥꯎꯅ ꯌꯦꯡꯒꯅꯤ꯫ ꯃꯈꯣꯏꯒꯤ ꯃꯊꯛꯇ ꯋꯥ ꯉꯥꯡꯂꯨꯕ ꯅꯆꯤꯟꯗꯨꯅ ꯅꯪꯒꯤ ꯅꯆꯤꯟꯗꯣ ꯃꯗꯨꯗ ꯀꯕꯥꯛ ꯈꯟꯕꯤꯒꯅꯤ꯫ ꯃꯈꯣꯏꯗ ꯇꯥꯊꯤꯅ ꯌꯦꯡꯂꯨꯔꯕ ꯅꯃꯤꯠꯇꯨ ꯀꯣꯊꯣꯔꯛꯀꯅꯤ꯫ ꯑꯅꯧꯕ ꯃꯌꯣꯟ ꯆꯣꯡꯂꯛꯇꯅꯕ ꯍꯟꯖꯤꯟ ꯍꯟꯖꯤꯟ ꯀꯛꯊꯠꯂꯛꯀꯅꯤ꯫ ꯑꯃꯨꯛ ꯁꯧꯒꯠꯂꯛꯇꯅꯕ ꯃꯄꯥꯝꯕꯤ ꯐꯨꯛꯇꯠꯀꯅꯤ, ꯇꯨꯝꯅ ꯇꯥꯡꯒꯣꯏ ꯑꯣꯜꯍꯟꯒꯅꯤ꯫ ꯃꯁꯤꯕꯨ ꯀꯧꯋꯦ ꯉꯁꯤꯒꯤ ꯑꯥꯏꯟ꯫ ꯃꯁꯤꯕꯨ ꯀꯧꯏ ꯉꯁꯤ ꯑꯥꯏꯟ꯫